ꯏꯕꯣꯛ, ꯑꯩ ꯀꯩꯒꯨꯝꯕ ꯑꯝꯇ ꯍꯪꯖꯒꯦ꯫ ꯀꯩ ꯍꯥꯏꯒꯦ ꯏꯕꯨꯡꯉꯣ? ꯍꯪꯉꯨ, ꯍꯪꯉꯨ꯫ ꯏꯕꯣꯛ, ꯑꯩ ꯁꯤ ꯊꯤꯅꯨꯡꯒꯟꯗ ꯏꯟꯇꯔꯚ꯭ꯌꯨꯒꯤ ꯂꯥꯛꯄꯅꯦꯕꯀꯣ꯫ ꯏꯕꯣꯛꯁꯦ ꯍꯌꯦꯡꯋꯥꯏ ꯆꯥꯎꯔꯀꯥꯟꯗ ꯀꯩ ꯑꯣꯏꯕꯤꯗꯣꯏꯅꯣ? ꯑꯣ, ꯍꯧꯖꯤꯛ 70-80 ꯁꯨꯔꯕ ꯑꯩꯅ ꯀꯔꯤ ꯆꯥꯎꯔ ꯀꯔꯤ ꯑꯣꯏꯗꯣꯏꯅꯣꯕ, ꯌꯥꯁꯥ? ꯍꯥ? ꯅꯄꯥꯗꯨꯗ ꯍꯪꯉꯨ, ꯅꯄꯥꯗꯨꯗ꯫ ꯆꯠꯍꯧꯔꯒꯦ, ꯀꯟꯗꯤꯁꯟ ꯐꯠꯇꯦ꯫ ꯍꯪꯉꯨ꯫ ꯑꯗꯣ, ꯁꯤ ꯍꯒꯤꯁꯁꯦ ꯀꯅꯥꯒꯤ ꯑꯣꯏꯗꯣꯏꯅꯣ, ꯑꯣꯖꯥ? ꯑꯁꯤꯔꯣ? ꯑꯩꯒꯤꯅꯦ꯫ ꯅꯪꯒꯤ? ꯑꯣ, ꯑꯣꯖꯥꯁꯦ ꯐꯅꯗꯤ ꯆꯥꯎꯔꯦ, ꯑꯗꯣ ꯍꯒꯤꯁ ꯑꯗꯨꯝ ꯁꯦꯠꯂꯤꯕ ꯃꯥꯜꯂꯦꯀꯣ꯫ ꯀꯀꯥ, ꯀꯥꯏ ꯆꯠꯄꯤꯔꯨꯕꯅꯣ, ꯀꯀꯥ? ꯑꯩꯁꯦ ꯕꯖꯥꯔ ꯆꯠꯂꯨꯕꯅꯤꯅꯦ꯫ ꯕꯖꯥꯔ ꯆꯠꯂꯨ, ꯀꯀꯥ꯫ ꯄꯣꯠ ꯆꯩ ꯈꯔ ꯂꯩꯊꯔꯨꯕ꯫ ꯑꯣ, ꯀꯀꯥꯁꯦ ꯀꯥꯏꯋꯥꯏꯗ ꯑꯣꯏꯗꯣꯏꯅꯣ? ꯑꯩꯁꯦ ꯁꯤꯒꯤ ꯊꯪꯅꯕ ꯌꯨꯝꯁꯦ, ꯊꯪꯅꯕ ꯃꯊꯪꯒꯤ ꯀꯣꯟꯊꯣꯡꯁꯦ, ꯁꯤꯗꯒꯤꯅꯤ꯫ ꯀꯀꯥ ꯍꯣꯏ ꯂꯝꯕꯤꯁꯦ ꯀꯣꯏꯂꯥ ꯅꯨꯡꯂꯥ ꯊꯥꯕ ꯈꯣꯠꯄ ꯎꯗꯦ, ꯀꯃꯥꯏꯅ ꯇꯧꯕꯅꯣ? ꯍꯣꯏ, ꯑꯗꯨꯗꯤ ꯈꯪꯗꯦꯍꯦ꯫ ꯑꯩꯈꯣꯏ ꯑꯗ꯭ꯋꯥꯏꯒꯤ ꯋꯥꯔꯤ ꯅꯠꯇꯦ ꯑꯗꯨꯗꯤ꯫ ꯑꯣ, ꯑꯁꯤ ꯀꯀꯥ ꯍꯣꯏ ꯀꯣꯟꯊꯣꯡꯒꯤ ꯁ꯭ꯋꯥꯏꯒꯤ ꯂꯝꯕꯤꯁꯦ ꯀꯀꯥ ꯍꯣꯏ ꯁ꯭ꯋꯥꯏ ꯅꯠꯇꯕ ꯋꯥꯔꯤ ꯑꯣꯏꯕ꯭ꯔꯣ? ꯂꯝꯕꯤꯁꯤꯕꯨꯗꯤ ꯑꯩꯒꯤ ꯑꯣꯏꯕ꯫ ꯀꯣꯏꯂꯥ ꯅꯨꯡꯂꯥꯗꯤ ꯑꯩꯈꯣꯏ ꯁ꯭ꯋꯥꯏꯒꯤ ꯅꯠꯇꯦꯕ꯫ ꯑꯣ, ꯑꯣ, ꯌꯥꯝꯅ ꯂꯝꯕꯤꯁꯤꯕꯨꯗꯤ ꯑꯩꯈꯣꯏ ꯃꯅꯥꯛꯀꯤꯅꯤ꯫ ꯑꯣ꯫ ꯑꯗꯣ ꯀꯣꯏꯂꯥ ꯅꯨꯡꯂꯥ ꯐꯕ ꯐꯠꯇꯒꯤꯗꯨꯗꯤ ꯑꯩꯈꯣꯏ ꯁ꯭ꯋꯥꯏ ꯋꯥ ꯅꯠꯇꯦ꯫ ꯑꯣ꯫ ꯑꯣ, ꯌꯥꯝ ꯅꯨꯡꯉꯥꯏꯖꯔꯦ ꯀꯀꯥ ꯑꯗꯨꯗꯤꯀꯣ꯫ ꯑꯣ, ꯑꯩꯈꯣꯏ ꯑꯃꯨꯛ ꯌꯧꯖꯔꯒꯦ꯫ ꯍꯣꯏ, ꯐꯔꯦ, ꯐꯔꯦ, ꯐꯔꯦ꯫ ꯑꯣꯖꯥ ꯈꯔ ꯂꯥꯛꯑꯦ꯫ ꯑꯩ ꯑꯣꯖꯥ ꯃꯥꯜꯂꯤꯀꯣ꯫ ꯑꯣ, ꯀꯩꯅꯣꯝꯇ ꯍꯪꯖꯒꯦꯕ, ꯌꯥꯒꯗ꯭ꯔꯥ? ꯑꯧ, ꯌꯥꯒꯅꯤ꯫ ꯑꯩ ꯊꯤꯅꯨꯡꯒꯟꯗ ꯏꯟꯇꯔꯚ꯭ꯌꯨ ꯂꯧꯕꯅꯦꯕꯀꯣ꯫ ꯑꯗꯣ, ꯁꯣꯝꯁꯦ ꯁ꯭ꯀꯨꯜꯒꯤ ꯑꯣꯖꯥ ꯑꯣꯏꯗꯣꯏꯔꯥ? ꯁ꯭ꯀꯨꯜꯒꯤ ꯑꯣꯖꯥ ꯑꯣꯏꯗꯣꯏꯅꯦ꯫ ꯑꯣ꯫ ꯀꯩ ꯁ꯭ꯀꯨꯜ ꯄꯨꯕꯤꯕꯅꯣ? ꯏꯝꯐꯥꯜ ꯏꯁꯇ ꯇꯥꯖꯕꯅꯦ꯫ ꯏꯝꯐꯥꯜ ꯏꯁꯇ? ꯑꯁ, ꯀꯩꯅꯣ ꯑꯩꯗꯤ ꯀꯩ ꯁ꯭ꯀꯨꯜꯗ ꯄꯨꯕꯅꯣ ꯍꯪꯖꯕꯅꯦ, ꯑꯗꯨꯒ ꯃꯥ ꯏꯝꯐꯥꯜ ꯏꯁꯇ ꯄꯨꯏ, ꯏꯝꯐꯥꯜ ꯏꯁꯇ ꯇꯥꯏꯌꯦ꯫ ꯐꯔꯦ, ꯐꯔꯦ꯫ ꯑꯩ ꯀꯩꯅꯣꯝꯇ ꯍꯪꯖꯒꯦꯕ꯫ ꯀꯩꯅꯣ? ꯑꯩ ꯏꯟꯇꯔꯚ꯭ꯌꯨ ꯇꯧ ꯂꯥꯛꯆꯕꯅꯦꯕꯀꯣ, ꯑꯩꯈꯣꯏ ꯊꯤꯅꯨꯡꯒꯟꯗ ꯏꯟꯇꯔꯚ꯭ꯌꯨꯅꯦꯕꯀꯣ꯫ ꯀꯩ ꯍꯪꯅꯤꯡꯕ? ꯑꯗꯣ ꯑꯣꯖꯥ ꯀꯩꯗꯧꯕꯤꯔꯝꯃꯤꯅꯣ ꯑꯁꯤ? ꯑꯩ ꯁꯤꯗ, ꯁꯤ ꯍꯒꯤꯁꯁꯤ ꯂꯨꯄꯥ 70 ꯄꯤꯕꯅꯦꯕ꯫ ꯅꯍꯥꯟ ꯃꯈꯩ ꯃꯉꯥ ꯍꯥꯟꯕ, ꯉꯁꯤ ꯈꯛꯇꯪ ꯃꯔꯤ ꯍꯥꯟ ꯂꯩꯔꯝꯃꯦꯕ ꯁꯦ꯫ ꯀꯃꯥꯏꯅ ꯇꯧꯗꯣꯏꯅꯣ? ꯑꯣ, ꯑꯗꯣ ꯑꯩꯈꯣꯏ ꯃꯔꯤ ꯂꯩꯅꯕ ꯑꯣꯊꯣꯔꯤꯇꯤꯗ ꯌꯦꯡꯁꯤꯜꯂꯒꯀꯣ꯫ ꯑꯩ ꯀꯞꯄꯤꯅꯦ ꯉꯁꯥꯏꯗꯒꯤꯀꯣ꯫ ꯑꯣꯖꯥ, ꯄꯤꯗꯤ ꯇꯥꯗꯕ ꯃꯥꯜꯂꯦꯀꯣ꯫ ꯑꯗꯣ ꯑꯣꯖꯥꯒꯤ ꯃꯤꯡ ꯀꯩ ꯀꯧꯕꯤꯒꯦ? ꯑꯩ ꯃꯤꯡ ꯈꯪꯗꯦ꯫ ꯑꯩ ꯁꯥꯎꯅꯤꯡꯉꯤ ꯌꯥꯅꯤ ꯅꯪꯀꯣ꯫ ꯑꯗꯣ ꯑꯣꯖꯥꯁꯦ ꯀꯩ ꯀꯣꯂꯦꯖ ꯇꯧꯕꯤꯒꯦ? ꯑꯩ GB ꯇꯧꯋꯦ꯫ GB ꯍꯥꯏꯁꯦ ꯀꯥꯏꯋꯥꯏ ꯂꯩꯒꯦ, ꯑꯣꯖꯥ? ꯁꯣꯝ ꯂꯩꯕꯅꯦ, ꯁꯣꯝ꯫ ꯁꯣꯝꯗ? ꯑꯣ꯫ ꯀꯩ? ꯑꯗꯣ ꯅꯪ ꯀꯦꯃꯦꯔꯥꯁꯦ? ꯃꯥ ꯑꯩ ꯀꯦꯃꯦꯔꯥꯁꯤꯗ꯫ ꯑꯁꯣꯝ ꯑꯣꯟꯁꯤꯜꯂꯒ ꯇꯧꯁꯦ ꯑꯗꯨꯗꯤ꯫ ꯌꯥꯏ, ꯌꯥꯏ꯫ ꯐꯖꯅꯀꯣ꯫ ꯁꯛ ꯃꯥꯏ ꯈꯪꯅꯕ ꯑꯣꯏꯅ꯫ ꯑꯩꯈꯣꯏ ꯁꯣꯝ ꯃꯅꯤꯡ ꯐꯝꯕꯤꯔꯤꯕ ꯑꯣꯖꯥꯁꯦ ꯁꯣꯝꯒ ꯂꯥꯛꯃꯤꯟꯅꯕ꯭ꯔꯥ? ꯑꯁ, ꯈꯪꯗꯦ꯫ ꯑꯩ ꯀꯞꯄꯗꯣ ꯃꯥ ꯌꯦꯡꯉꯒ ꯉꯁꯥꯏ ꯊꯦꯝꯁꯨ ꯊꯦꯝꯃꯛꯇꯦꯕ꯫ ꯉꯁꯥꯏ ꯀꯞꯄ꯫ ꯑꯣ, ꯑꯣꯖꯥ ꯀꯃꯥꯏꯅ ꯇꯧꯔ ꯀꯞꯄ? ꯑꯝꯇ ꯍꯥꯏꯐꯦꯠꯇ ꯍꯥꯏꯕꯤꯔꯛꯑꯣꯅꯦ꯫ ꯑꯩꯅ ꯀꯞꯄꯗꯣ? ꯅꯨꯡꯁꯤꯗ꯫ ꯑꯗꯣ ꯍꯥꯒꯤꯁꯁꯦ ꯏꯆꯥꯒꯤ ꯑꯣꯏꯗꯣꯏꯔꯥ, ꯏꯕꯣꯛꯀꯤ ꯑꯣꯏꯗꯣꯏꯔꯥ, ꯀꯅꯥꯒꯤꯅꯣ? ꯑꯩꯒꯤꯅꯦ꯫ ꯅꯪꯒꯤ? ꯑꯣ, ꯑꯣꯖꯥꯁꯦ ꯐꯅꯗꯤ ꯆꯥꯎꯔꯦ, ꯑꯗꯣ ꯍꯥꯒꯤꯁ ꯑꯗꯨꯝ ꯁꯦꯠꯂꯤꯕ ꯃꯥꯜꯂꯦꯀꯣ? ꯑꯗꯣ ꯏꯃꯥꯅ ꯑꯃꯨꯛ ꯀꯥꯏꯅꯕ꯫ ꯑꯣ, ꯏꯃꯥꯅ ꯑꯃꯨꯛ ꯀꯥꯏꯅꯕ꯫ ꯑꯗꯣ ꯃꯥꯒꯤ ꯁꯤ ꯍꯥꯒꯤꯁꯁꯦ ꯑꯩꯈꯣꯏꯒꯤ ꯊꯤꯅꯨꯡ ꯍꯨꯠꯅ ꯏꯟꯇꯔꯚ꯭ꯌꯨꯒꯤ ꯃꯥꯏꯀꯩꯗꯒꯤ ꯅꯤꯡꯁꯤꯡꯖꯔꯤ, ꯃꯗꯨꯗꯤ ꯃꯥꯒꯤ ꯃꯃꯤꯠ ꯀꯨꯀꯨ ꯄꯦꯟꯁꯦ ꯑꯃ ꯃꯥꯡꯈ꯭ꯔꯦꯅ, ꯊꯨꯅ ꯍꯜꯂꯛꯇꯕꯅ ꯃꯔꯝ ꯑꯣꯏꯗꯨꯅ ꯈꯤꯇꯪ ꯃꯥ ꯀꯞꯄꯝꯃꯦ꯫ ꯑꯗꯨꯅ ꯑꯈꯪꯕ ꯌꯥꯎꯔꯒꯗꯤ ꯃꯌꯥꯝꯅ ꯀꯩꯅꯣꯗ ꯍꯥꯏꯕꯤꯔꯝꯃꯣ꯫ ꯃꯔꯤ ꯂꯩꯅꯕ ꯑꯣꯊꯣꯔꯤꯇꯤꯗ ꯀꯝꯄ꯭ꯂꯦꯟ ꯊꯥꯡꯒꯠꯄꯤꯅꯕ ꯍꯥꯏꯗꯅ ꯅꯤꯡꯁꯤꯡꯖꯔꯤ꯫ ꯑꯣꯖꯥ, ꯑꯩ ꯆꯠꯂꯒꯦ꯫ ꯉꯥꯏꯈꯣ꯫ ꯀꯩꯅꯣ ꯆꯠꯈꯤꯅꯣ? ꯉꯥꯏꯍꯥꯛꯇ ꯋꯥꯔꯤ ꯁꯥꯈꯤꯁꯤ ꯀꯩꯅꯣ꯫ ꯑꯩ ꯑꯇꯣꯞꯄ ꯃꯤ ꯈꯔ ꯂꯧꯒꯦ, ꯑꯣꯖꯥ꯫ ꯑꯣ, ꯆꯠꯂꯣ, ꯆꯠꯂꯣ꯫ ꯆꯠꯂꯦ, ꯑꯣꯖꯥ꯫ ꯆꯠꯂꯣ, ꯆꯠꯂꯣ꯫ ꯇꯥꯃꯣ, ꯀꯩꯅꯣꯝꯇ꯫ ꯍꯪꯉꯣ꯫ ꯈꯤꯇꯪ ꯁ꯭ꯋꯥꯏꯗ ꯑꯩꯈꯣꯏ ꯊꯤꯅꯨꯡ ꯍꯨꯠꯅ ꯏꯟꯇꯔꯚ꯭ꯌꯨ ꯂꯧꯖꯕꯅꯦꯕꯀꯣ꯫ ꯊꯤꯅꯨꯡ ꯍꯨꯠꯅ ꯏꯟꯇꯔꯚ꯭ꯌꯨꯁꯦ ꯑꯩꯈꯣꯏ ꯇꯥꯃꯣꯅ ꯈꯤꯇꯪ ꯋꯥꯍꯩ, ꯑꯩꯈꯣꯏ ꯀꯣꯏꯁꯟ ꯈꯔ ꯍꯪꯕ ꯌꯥꯅꯤꯅ? ꯌꯥꯏ, ꯌꯥꯏ꯫ ꯇꯥꯃꯣ ꯁꯛꯇꯣ ꯎꯗ꯭ꯔꯦ, ꯁ꯭ꯋꯥꯏ ꯈꯤꯇꯪ ꯊꯣꯛꯄꯤꯔꯛꯑꯒꯗꯤ ꯅꯨꯡꯉꯥꯏꯖꯒꯗꯕ꯫ ꯇꯥꯃꯣ ꯁ꯭ꯋꯥꯏ ꯂꯩꯀꯥꯏꯁꯤ ꯀꯩ ꯃꯤꯡ ꯀꯧꯒꯦ? ꯃꯥꯏꯕꯝꯒꯤ ꯊꯣꯡꯈꯥ꯫ ꯃꯥꯏꯕꯝ ꯊꯣꯡꯈꯥ? ꯈꯤꯇꯪ ꯀꯟꯅ ꯉꯥꯡꯕꯤꯌꯨꯅꯦ, ꯁꯤ ꯈꯤꯇꯪ ꯀꯩꯅꯣ ꯂꯩꯕ, ꯕꯦꯔꯥ ꯂꯩꯕ ꯍꯥꯏꯇꯥꯔꯦ꯫ ꯃꯥꯏꯕꯝ ꯊꯣꯡꯈꯥ꯫ ꯃꯥꯏꯕꯝ ꯊꯣꯡꯈꯥ꯫ ꯃꯥꯏꯕꯝ ꯊꯣꯡꯈꯥ ꯑꯣꯏꯗꯣꯏꯅꯦꯕꯀꯣ꯫ ꯑꯗꯣ ꯑꯣꯖꯥꯒꯤ ꯗꯨꯀꯥꯟꯁꯦ ꯅꯣꯡꯃꯗ ꯀꯌꯥꯃꯨꯛꯀꯗꯤ ꯁꯤꯠꯀꯦ? ꯍꯥꯏꯗꯤ ꯀ꯭ꯋꯥꯁꯦ, ꯀ꯭ꯋꯥ ꯌꯣꯟꯕ ꯗꯨꯀꯥꯟ ꯑꯣꯏꯗꯣꯏꯅꯦꯕ ꯁꯦ? ꯃꯥꯅꯦ꯫ ꯀ꯭ꯋꯥ ꯌꯣꯟꯕ ꯗꯨꯀꯥꯟꯁꯦ ꯅꯣꯡꯃꯗ ꯀꯌꯥꯃꯨꯛꯀꯗꯤ ꯁꯤꯠꯄꯤꯒꯦ ꯑꯣꯖꯥꯒꯤꯁꯦ? ꯅꯣꯡꯃꯗ ꯌꯥꯝꯅꯗꯤ ꯁꯤꯠꯇꯦꯕꯀꯣ꯫ ꯄꯣꯠ ꯆꯩꯁꯨ ꯌꯥꯎꯗꯦ, ꯎꯕꯤꯔꯤꯀꯣ꯫ ꯑꯗꯨꯝ ꯅꯣꯡꯃꯗ ꯌꯥꯝꯗꯕꯤꯗ ꯂꯨꯄꯥ ꯂꯤꯁꯤꯡ 60 ꯑꯃ, 70 ꯑꯃ ꯑꯗꯨꯝ ꯁꯤꯠꯂꯦ꯫ ꯑꯗꯣ ꯑꯣꯖꯥꯒꯤ ꯄꯣꯠ ꯊꯥꯗꯕꯁꯦ ꯉꯝꯗ꯭ꯔꯤꯁꯦ, ꯁꯦꯜꯒꯤ ꯑꯋꯥꯕ ꯑꯣꯏꯗꯣꯏꯔꯥ, ꯀꯃꯥꯏꯅ ꯇꯧꯕꯅꯣ? ꯁꯦꯜꯒꯤ ꯑꯋꯥꯕꯗꯤ ꯂꯩꯇꯦꯗ꯫ ꯑꯣ, ꯑꯗꯣ ꯍꯥꯏꯗꯤ ꯁꯔꯀꯥꯔꯒꯤ ꯃꯤꯠꯌꯦꯡ ꯈꯔ ꯆꯪꯍꯟꯅꯤꯡꯕ꯭ꯔꯥ, ꯀꯃꯥꯏꯅ ꯇꯧꯒꯦ? ꯁꯔꯀꯥꯔꯒꯤ ꯃꯤꯠꯌꯦꯡ ꯈꯔ ꯆꯪꯍꯟꯅꯤꯡꯉꯦ꯫ ꯑꯩꯈꯣꯏꯒꯤ ꯂꯩꯕꯤꯔꯤꯕ ꯑꯩꯈꯣꯏ CM ꯑꯣꯏꯔꯤꯕ ꯍꯧꯖꯤꯛ ꯃꯤꯡ ꯑꯣꯏꯅ ꯄꯟꯖꯔꯕꯗ ꯇꯥꯃꯣ ꯀꯣꯛꯊꯣꯡꯒꯤ ꯔꯣꯃꯤꯌꯣ, ꯃꯍꯥꯛ ꯃꯤꯠꯌꯦꯡ ꯈꯤꯇꯪ ꯆꯪꯍꯟꯅꯤꯡꯉꯦ꯫ ꯑꯠꯆꯥ꯫ ꯑꯩꯈꯣꯏ CM ꯑꯣꯏꯅ ꯄꯥꯏꯕꯤꯔꯤꯕ ꯊꯣꯛꯆꯣꯝ ꯔꯣꯃꯤꯌꯣꯗ ꯃꯤꯠꯌꯦꯡ ꯈꯔ ꯆꯪꯍꯟꯅꯤꯡꯉꯦꯕꯀꯣ꯫ ꯑꯗꯨꯗꯤ, ꯑꯗꯨ ꯑꯣꯏꯇꯥꯔꯒꯗꯤ ꯑꯩꯈꯣꯏ ꯉꯥꯛꯇꯪ ꯉꯥꯏꯌꯨꯀꯣ꯫ ꯑꯠꯆꯥ꯫ ꯑꯣꯖꯥꯒꯤ ꯗꯨꯀꯥꯟꯁꯤꯗꯀꯣ, ꯑꯩꯈꯣꯏꯒꯤ ꯗꯨꯀꯥꯟ ꯅꯣꯡꯃꯗ ꯃꯤ ꯀꯌꯥꯃꯨꯛꯀꯗꯤ ꯑꯗꯨꯝ ꯄꯣꯠ ꯂꯩꯕ ꯆꯪꯕꯤꯔꯦ, ꯑꯣꯖꯥ? ꯌꯥꯝꯅ ꯆꯪꯉꯛꯇꯦ꯫ ꯗꯨꯀꯥꯟꯁꯦ ꯄꯤꯛꯑꯦꯅꯀꯣ꯫ ꯃꯤꯁꯦ ꯅꯣꯡꯃꯗ ꯑꯗꯨꯝ ꯀ꯭ꯔꯤ ꯀ꯭ꯔꯤ ꯏꯟꯅꯩ꯫ ꯑꯣ, ꯅꯣꯡꯃꯗ ꯑꯗꯨꯝ ꯀ꯭ꯔꯤ ꯀ꯭ꯔꯤ ꯏꯟꯅꯩꯕꯀꯣ꯫ ꯑꯣꯖꯥꯁꯦ ꯇꯨꯡꯒꯤ ꯑꯦꯝꯗꯤ ꯀꯩꯅꯣ? ꯇꯨꯡꯒꯤ ꯑꯦꯝꯁꯦ ꯀꯩꯅꯣ? ꯗꯨꯀꯥꯟ ꯐꯝꯕꯗ ꯑꯗꯨꯝ ꯂꯩꯕꯤꯕ꯭ꯔꯣ, ꯀꯃꯥꯏꯅ ꯇꯧꯕꯅꯣ? ꯑꯩꯁꯦ ꯁꯨꯃꯥꯏꯅ ꯇꯧꯕꯅꯦ, ꯗꯨꯀꯥꯟꯁꯦ ꯇꯦꯛ ꯇꯦꯛ ꯐꯝꯃꯒ ꯑꯩꯁꯦ ꯔꯤꯛꯁꯣ ꯊꯧꯒꯦꯅ ꯈꯜꯂꯤ꯫ ꯑꯠꯆꯥ꯫ ꯑꯣ, ꯌꯥꯝ ꯅꯨꯡꯉꯥꯏꯖꯔꯦ ꯑꯣꯖꯥ꯫ ꯑꯗꯨ ꯆꯠꯆꯔꯨꯈꯤꯒꯦꯀꯣ꯫ ꯈꯨꯠ ꯑꯃ ꯁꯣꯛꯆꯔꯒꯦ ꯑꯣꯖꯥ꯫ ꯌꯥꯅꯤ, ꯑꯩ ꯈꯨꯠ, ꯅꯪ ꯈꯨꯠ ꯃꯣꯠꯄꯗꯧꯅ ꯇꯧꯋꯦ꯫ ꯑꯣ꯫ ꯌꯥꯅꯤ, ꯆꯠꯂꯣ, ꯆꯠꯂꯣ꯫ ꯑꯣꯀꯦ꯫ ꯑꯩꯈꯣꯏꯒꯤ ꯁ꯭ꯋꯥꯏ ꯂꯩꯀꯥꯏꯁꯤꯒꯤ ꯑꯣꯏꯅ ꯖꯨꯒꯣꯠ ꯆꯥꯕ ꯄꯥꯎꯈꯨꯝ ꯑꯝꯇ ꯐꯪꯕ ꯉꯝꯗ꯭ꯔꯤ꯫ ꯁꯤ ꯏꯌꯥꯝꯕ ꯑꯃ ꯂꯥꯛꯑꯦ, ꯁꯤ ꯏꯌꯥꯝꯕ ꯍꯪꯕꯤꯒꯦ꯫ ꯏꯌꯥꯝꯕ, ꯑꯩ ꯀꯩꯅꯣꯝꯇ ꯍꯪꯖꯒꯦꯕ꯫ ꯁꯣꯝꯒꯤ ꯚꯤꯗꯤꯑꯣ ꯅꯝꯃꯤꯔꯣ? ꯑꯧ, ꯑꯩ ꯊꯤꯅꯨꯡ ꯍꯨꯠꯅ ꯐꯣꯇꯣꯖꯦꯅꯤꯛ ꯑꯣꯏꯗꯕ꯫ ꯐꯣꯇꯣꯖꯦꯅꯤꯛ ꯑꯣꯏꯗꯤꯌꯦ? ꯉꯁꯥꯏ ꯑꯇꯣꯞꯄꯗ ꯑꯣꯏꯅ ꯅꯝꯕꯤꯌꯣꯕ꯫ ꯑꯠꯆꯥ, ꯐꯣꯇꯣꯖꯦꯅꯤꯛ ꯑꯣꯏꯗꯦꯕꯀꯣ, ꯄꯥꯎ ꯅ꯭ꯌꯨꯁ ꯂꯧꯕꯅꯦ꯫ ꯐꯔꯦ, ꯐꯔꯦ꯫ ꯏꯕꯣꯛ, ꯑꯩ ꯀꯩꯒꯨꯝꯕ ꯑꯝꯇ ꯍꯪꯖꯒꯦ꯫ ꯀꯩ ꯍꯥꯏꯒꯦ ꯏꯕꯨꯡꯉꯣ? ꯍꯪꯉꯣ, ꯍꯪꯉꯣ꯫ ꯏꯕꯣꯛ, ꯑꯩ ꯁꯤ ꯊꯤꯅꯨꯡ ꯍꯨꯠꯅ ꯏꯟꯇꯔꯚ꯭ꯌꯨꯒꯤ ꯂꯥꯛꯄꯅꯦꯕꯀꯣ꯫ ꯏꯕꯣꯛꯁꯦ ꯍꯌꯦꯡꯋꯥꯏ ꯆꯥꯎꯔꯀꯥꯟꯗ ꯀꯩ ꯑꯣꯏꯕꯤꯗꯣꯏꯅꯣ? ꯍꯧꯖꯤꯛ 70-80 ꯁꯨꯔꯕ ꯑꯩꯅ ꯀꯔꯤ ꯆꯥꯎꯔ ꯀꯔꯤ ꯑꯣꯏꯗꯣꯏꯅꯣꯕ, ꯌꯥꯁꯥ? ꯍꯥ? ꯅꯄꯥꯗꯨꯗ ꯍꯪꯉꯣ, ꯅꯄꯥꯗꯨꯗ꯫ ꯆꯠꯂꯧꯔꯒꯦ, ꯆꯠꯂꯣ, ꯀꯟꯗꯤꯁꯟ ꯐꯠꯇꯦ꯫ ꯅꯄꯥꯗꯨꯗ ꯍꯪꯉꯣ꯫